ꯔꯧ ꯃꯆꯥ ꯑꯃ ꯊꯣꯡꯒꯦ ꯌꯣꯡꯆꯥꯛ ꯁꯤꯡꯖꯨ ꯑꯃꯒ ꯉꯥ ꯑꯇꯥꯎꯕ ꯑꯃꯒ ꯇꯧꯔꯒ ꯆꯝꯐꯨꯠꯀ ꯏꯆꯝ ꯆꯝꯅ ꯃꯆꯜꯗꯤ ꯁꯤ ꯂꯩꯔꯦ ꯊꯨꯝꯁꯨ ꯌꯥꯝꯗꯕꯤꯗ ꯈꯤꯇꯪ ꯇꯣꯠꯄꯒꯤ ꯍꯤꯡ ꯃꯆꯥ ꯑꯃ ꯍꯥꯞꯆꯟꯒꯦ ꯑꯗꯩ ꯇꯦꯖꯄꯇꯥꯁꯦ ꯍꯥꯞꯆꯜꯂꯦ ꯖꯤꯔꯥ ꯈꯔ ꯍꯥꯞꯆꯟꯒꯦ ꯃꯤꯊꯤꯁꯤꯒ ꯇꯤꯜꯍꯧ ꯍꯥꯞꯆꯜꯂꯒꯦ ꯇꯤꯜꯍꯧꯁꯦ ꯃꯨꯟꯖꯜꯂꯛꯑꯦ ꯆꯅꯝ ꯍꯥꯞꯆꯜꯂꯒꯦ ꯁꯤꯡꯁꯨ ꯍꯥꯞꯆꯜꯂꯒꯦ ꯁꯤꯡꯁꯨ ꯍꯥꯞꯆꯟꯒꯦ ꯃꯆꯜ ꯈꯔ ꯍꯥꯞꯆꯟꯒꯦ ꯍꯥꯞꯆꯜꯂꯒꯦ ꯈꯨꯝꯖꯤꯟꯒꯦ ꯑꯗꯨꯕꯨ ꯑꯣꯜꯂꯨꯒꯦ खितंग साहनगे हरीबोक खरा हापचनगे तुप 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 खितंग वाटली
Hindi kita. गरम किचन किंग किचन किचनพอดีผมจะเล่นในคลาสนะแต่ภาพเป็นนะครับจุ้งจัดเลยนะหอยตัวไปจ่าจิกะ時間あげだよ。Semputki tabi